ꯃꯁꯤ ꯅꯨꯄꯤꯁꯦ ꯉꯥꯎꯔꯦ ꯇꯣꯝꯕꯤ꯫ ꯑꯩ ꯆꯠꯃꯤꯟꯅꯗꯣꯏꯒ ꯇꯟꯕ ꯑꯃ ꯌꯥꯎꯁꯤꯜꯂꯛꯑꯦ꯫ ꯀꯩꯗꯧꯔꯒꯦ? ꯑꯁ, ꯈꯪꯗꯦ꯫ ꯑꯩꯉꯣꯟꯗ ꯄꯪꯁꯥꯎꯗ ꯁꯥꯎ ꯂꯩ꯫ ꯑꯩꯅ ꯍꯥꯏꯗꯤ ꯂꯝꯕꯤꯗ ꯆꯠꯄ ꯅꯨꯄꯤꯗꯣ ꯍꯥꯏꯐꯦꯠ ꯌꯦꯡꯕ ꯌꯥꯗꯕ꯭ꯔꯣ ꯇꯣꯝꯕꯤ ꯑꯩꯈꯣꯏꯁꯤꯕꯣ? ꯈꯪꯗꯦ ꯑꯗꯨꯗꯤ꯫ ꯑꯗꯨꯏ ꯅꯠꯇꯦꯕꯀꯣ, ꯅꯨꯄꯤꯗꯨꯗ ꯌꯦꯡꯉꯦ ꯈꯜꯂꯣꯅꯦ ꯃꯥꯅꯀꯣ, ꯑꯗꯣ ꯑꯦꯛꯇꯤꯡ ꯑꯃ ꯍꯦꯟꯖꯜꯂꯤꯕ꯫ ꯑꯗꯨꯒꯤꯅꯦ ꯉꯁꯤꯗꯤꯅꯦ ꯑꯩꯅ ꯅꯝꯗꯅ ꯐꯥꯔ ꯄꯨꯔꯛꯏꯅꯦ, ꯃꯈꯨꯠꯁꯤꯗꯅꯦ ꯑꯩ ꯃꯤꯡ ꯑꯃ ꯍꯛꯍꯟꯒꯦꯅ꯫ ꯑꯦ, ꯅꯪꯒꯤ ꯃꯤꯡ ꯍꯛꯄꯩ ꯋꯥꯔꯣ ꯏꯆꯦ? ꯍꯛꯇꯣꯛꯀꯦ ꯍꯥꯏꯅꯤꯅꯦ ꯑꯩꯈꯣꯏꯗꯤ꯫ ꯇꯣꯝꯕꯤ, ꯀꯩꯁꯨ ꯅꯠꯇꯦꯕ꯫ ꯍꯣꯏ꯫ ꯃꯥꯏ ꯃꯤꯡ ꯍꯛꯄꯕꯨ ꯀꯌꯥꯝ ꯂꯨꯕ ꯄꯣꯠꯅꯣ ꯅꯠꯇ꯭ꯔꯣ? ꯃꯥꯅꯦ꯫ ꯑꯩꯈꯣꯏꯗꯤ ꯍꯛꯇꯣꯛꯀꯦꯕ꯫ ꯑꯗꯣ ꯍꯛꯑꯒ ꯀꯩꯗꯧꯗꯣꯏꯅꯣꯕ? ꯑꯗꯣ ꯑꯩ ꯃꯤꯡꯗꯣ ꯌꯥꯎꯔꯗꯤ ꯅꯨꯄꯤ ꯑꯇꯣꯞꯄꯗ ꯃꯥꯅ ꯈꯥꯏ ꯌꯥꯗ꯭ꯔꯦꯗꯅ꯫ ꯑꯁ, ꯑꯗꯨꯒꯤꯗꯤ ꯀꯩꯁꯨ ꯈꯟꯗꯦ, ꯍꯛꯆꯧ ꯍꯥꯏꯅꯤ ꯏꯕꯦꯝꯃ, ꯑꯩꯈꯣꯏꯃꯨꯛ ꯊꯃꯣꯏ ꯁꯦꯡꯕ ꯂꯩꯄꯣꯠꯇꯦꯅꯦ꯫ ꯏꯁ, ꯌꯥꯝ ꯃꯥꯜꯂꯦ, ꯃꯤ ꯃꯃꯥꯡꯗꯗꯤ ꯑꯐꯕ ꯌꯥꯝ ꯁꯥꯗꯅ꯫ ꯏꯜꯂꯦ꯫ ꯏꯁ꯫ ꯑꯁ, ꯇꯣꯝꯕꯤ ꯌꯥꯔꯦꯁꯦ꯫ ꯃꯃꯥꯡꯁꯤꯗ꯫ ꯌꯥꯔꯦꯁꯦ, ꯅꯣꯏꯕꯥꯅꯤꯒꯤ ꯍꯛꯇꯣꯛ ꯍꯛꯇꯣꯛꯗꯣ ꯍꯧꯔꯣ ꯆꯣ꯫ ꯑꯩꯁꯨ ꯑꯩꯈꯣꯏ ꯁꯥꯏ ꯑꯝꯇ ꯉꯥꯏꯒꯦ꯫ ꯍꯣꯏ, ꯍꯧꯔꯣ꯫ ꯂꯥꯎ, ꯇꯣꯡꯉꯣ ꯂꯥꯎ, ꯇꯣꯡꯉꯣ ꯂꯥꯎ꯫ ꯅꯪꯁꯤꯗꯤꯕꯀꯣ꯫ ꯉꯥꯡꯅꯕꯗ ꯏꯕꯦꯝꯃ꯫ ꯃꯤ ꯃꯌꯥꯝ ꯃꯃꯥꯡꯁꯤꯗ ꯑꯩꯁꯨ ꯁꯤ ꯈꯨꯃꯥ ꯇꯧꯗꯧꯔꯣ ꯅꯪ? ꯑꯁ, ꯌꯥꯔꯦꯕ꯫ ꯌꯥꯔꯦ, ꯌꯥꯔꯦ, ꯆꯠꯂꯣ꯫ ꯑꯁꯤꯗꯤ ꯑꯗꯨꯝ ꯄꯨꯔ ꯆꯠꯈ꯭ꯔꯗꯕꯅꯦ, ꯇꯣꯝꯕꯤ꯫ ꯑꯣ, ꯆꯠꯂꯣ, ꯆꯠꯂꯣ꯫ ꯃꯤꯒꯤꯗꯤ ꯆꯠꯈ꯭ꯔꯦ꯫ ꯁꯨꯡꯂꯥꯛ ꯍꯦꯛ ꯂꯥꯛꯑꯣꯏ, ꯁꯨꯡꯂꯥꯛ ꯍꯦꯛ ꯂꯥꯛꯑꯣꯏ꯫ ꯀꯔꯝ ꯀꯥꯟꯗꯕꯨ ꯂꯥꯛꯇꯣꯏꯅꯣꯕ? ꯅꯠꯇꯦꯕ꯫ ꯌꯧꯔꯦ꯫ ꯇꯧꯔꯤꯁꯦ ꯌꯦꯡꯉꯨꯅꯦ꯫ ꯒꯥꯔꯤꯒꯤ ꯐꯤꯕꯝꯁꯤꯒ ꯃꯁꯥꯒꯤ ꯐꯤꯕꯝꯁꯤꯒ꯫ ꯅꯪ ꯏꯁꯧ ꯂꯥꯡꯉꯝꯃꯅꯤ ꯈꯟꯕꯗ ꯑꯩꯁꯦ ꯎꯄꯥꯏ ꯆꯦꯜꯂꯕꯅꯤ꯫ ꯀꯩꯗꯧꯔꯦ ꯍꯥꯏꯕꯅꯣ ꯍꯥꯏꯔꯛꯑꯣ꯫ ꯐꯝ ꯂꯥꯛꯑꯣ ꯁꯤꯗ꯫ ꯑꯁ, ꯐꯝꯗ꯭ꯔꯁꯨ ꯌꯥꯔꯦ, ꯂꯦꯞꯄꯁꯨ ꯌꯥꯏꯅꯦ꯫ ꯑꯩꯅꯦ, ꯍꯥꯏꯔꯣ꯫ ꯅꯪꯁꯦ ꯎꯅꯔꯒꯅꯦ, ꯑꯆꯥꯄꯣꯠ ꯑꯃ ꯀꯩ ꯑꯃ ꯆꯥꯃꯤꯟꯅꯒꯦ ꯈꯟꯕꯅꯦꯕ꯫ ꯑꯗꯣ ꯑꯩ ꯋꯥꯈꯜ ꯑꯃ ꯂꯥꯛꯑꯦ꯫ ꯀꯩꯅꯣ? ꯅꯪꯗꯣ ꯑꯩꯒ ꯈꯪꯅꯕꯁꯦ ꯑꯗꯨꯝꯕꯨꯗꯤ ꯈꯪꯅꯩꯌꯦꯕ꯫ ꯀꯔꯤ, ꯅꯪꯒꯤꯗꯃꯛꯇ ꯑꯩ ꯂꯦꯞꯄꯤ, ꯑꯩꯒꯤꯗꯃꯛꯇ ꯅꯪ ꯂꯦꯞꯄꯤ, ꯁꯤꯗꯒꯤ ꯍꯦꯟꯅ ꯅꯨꯡꯁꯤꯅꯕꯕꯨ ꯀꯗꯥꯏꯗ ꯂꯩꯔꯝꯒꯅꯤ? ꯑꯩꯈꯣꯏꯒꯤ ꯀꯩꯅꯣꯅ ꯌꯥꯔꯦ, ꯌꯥꯔꯦ, ꯈꯗꯥꯡꯗꯣ ꯌꯥꯝ ꯅꯣꯝꯃꯅꯨ꯫ ꯑꯩꯁꯦ ꯍꯥꯏꯒꯦ ꯍꯥꯏꯕꯅꯦ, ꯑꯩꯅ ꯍꯥꯏꯅꯤꯡꯕ ꯋꯥꯁꯦ ꯍꯥꯟꯅ ꯍꯥꯏꯔꯛꯀꯦ꯫ ꯍꯥꯏꯔꯣ, ꯍꯥꯏꯔꯣ꯫ ꯀꯩꯅꯣ ꯈꯪꯗꯦ꯫ ꯍꯥꯏꯔꯣ꯫ ꯆꯟꯆꯟꯗꯣ ꯃꯣꯏꯒꯤ ꯀꯪꯂꯩꯗ ꯂꯥꯛꯑꯝꯃꯦꯕ꯫ ꯅꯕꯥꯅꯤ ꯂꯥꯛꯑꯒ ꯀꯩꯗꯧꯔꯕ? ꯂꯥꯛꯑꯝꯃꯦ꯫ ꯑꯗꯣ ꯃꯥꯒꯤꯗꯤ ꯀꯪꯂꯩꯒꯤ ꯃꯈꯨꯠꯇꯅꯦ ꯃꯥꯏ ꯃꯃꯤꯡꯗꯣ ꯍꯛꯅꯤ ꯍꯥꯏꯕ꯫ ꯇꯦꯇꯨ ꯍꯛꯇꯣꯏꯕ? ꯑꯗꯨꯗꯅꯦ ꯑꯉꯥꯎ ꯑꯐꯩꯗ ꯇꯦꯇꯨ ꯍꯛꯀꯥꯏ꯫ ꯐꯖꯈ꯭ꯔꯕ ꯅꯥꯟꯈ꯭ꯔꯕ ꯁ꯭ꯀꯤꯟꯁꯤꯗ ꯊꯝꯗꯅ ꯇꯦꯇꯨ ꯍꯛꯆꯜꯂ ꯑꯉꯥꯎ ꯑꯐꯩꯗꯧꯅ꯫ ꯋꯥꯊꯤ ꯋꯥꯔꯦꯝ ꯀꯥꯟꯗꯕꯗ꯫ ꯅꯪ ꯑꯩꯅ ꯍꯥꯏꯕ ꯌꯥꯏꯌꯦꯗꯥꯏꯅꯦ? ꯌꯥꯏꯌꯦꯕ, ꯑꯗꯣ ꯇꯦꯇꯨ ꯅꯠꯇꯕ ꯑꯇꯣꯞꯄ ꯁ꯭ꯇꯤꯀꯔꯒꯨꯝꯕ ꯑꯃ ꯅꯞꯁꯟꯕꯗꯤ? ꯁ꯭ꯇꯤꯀꯔ ꯑꯩ ꯄꯥꯝꯗꯦ꯫ ꯁ꯭ꯇꯤꯀꯔꯗꯨꯅꯦ ꯁꯨꯃꯥꯏꯅ ꯅꯨꯔꯥꯏ ꯇꯥꯏꯞꯇ ꯖꯔ ꯌꯥꯎ ꯆꯠꯈꯤꯅꯦ, ꯑꯩ ꯄꯥꯝꯗꯦ ꯑꯗꯨꯗꯤ꯫ ꯑꯩꯅ ꯄꯥꯝꯃꯤꯁꯦ ꯇꯦꯇꯨꯁꯦ ꯍꯛꯑꯁꯦꯕꯀꯣ꯫ ꯈ꯭ꯋꯥꯏ ꯐꯥꯔꯁꯇ ꯁꯨꯃꯥꯏꯅ ꯁꯣꯝꯗ ꯑꯣꯏꯅ ꯍꯛꯁꯤꯗ꯫ ꯋꯥꯎ, ꯀꯔꯤ ꯑꯣꯏ ꯅꯪꯁꯤꯅ? ꯑꯩ ꯇꯦꯇꯨ ꯍꯛꯄ ꯌꯥꯔꯣꯏꯗꯣ, ꯋꯥꯈꯣꯛ ꯆꯣꯝꯕꯅꯤꯅ꯫ ꯌꯥꯅꯤ, ꯌꯥꯅꯤ, ꯁꯦ ꯁ꯭ꯋꯥꯏꯗ ꯑꯣꯏꯅ ꯆꯥꯎꯅ ꯍꯛꯑꯁꯦꯕ ꯑꯩꯒꯤꯗꯣ꯫ ꯀꯩꯅꯣꯕ ꯁꯤꯗ, ꯀꯩꯅꯣꯕ ꯍꯛꯇꯣꯏꯁꯤꯕꯨ? ꯁꯤꯗ ꯀꯩ ꯍꯛꯇꯣꯏꯅꯣ ꯑꯩꯕꯨ? ꯑꯩ ꯃꯤꯡ ꯍꯛꯑꯣ ꯍꯥꯏꯕ꯫ ꯀꯔꯤꯅꯣ ꯈꯪꯗꯦ꯫ ꯑꯩ ꯃꯤꯡ ꯍꯛꯑꯣꯕ ꯁꯤꯗ꯫ ꯇꯣꯝꯕꯤ ꯀꯥꯏꯅ ꯊꯥ ꯇꯥꯏ ꯆꯥꯎꯅ ꯁꯤꯗ꯫ ꯊꯥꯎ, ꯊꯥꯎ꯫ ꯑꯗꯨꯒꯅꯦ, ꯐꯨꯔꯤꯠꯇꯅꯅꯦ꯫ ꯀꯔꯤꯅꯣ? ꯑꯩꯅ ꯇꯦꯇꯨ ꯍꯛꯇꯁꯨ ꯀꯩꯁꯨ ꯀꯩꯗꯧ ꯀꯥꯔꯟ ꯇꯧꯗꯧꯁꯨ ꯂꯩꯇꯦ꯫ ꯀꯩꯅꯣꯕ ꯅꯪꯅ ꯄꯥꯈꯠꯂꯤꯗꯣ ꯑꯩꯉꯣꯟꯗ ꯑꯗꯨꯗ? ꯌꯥꯔꯦꯁꯦ꯫ ꯁꯤꯗ ꯍꯥꯟꯅ ꯑꯩ ꯃꯤꯡ ꯊꯥꯁꯦꯕ꯫ ꯁꯣꯝꯒꯅꯦ, ꯁꯣꯝꯗꯅ ꯑꯩ ꯅꯨꯄꯤ ꯇꯣꯝꯕꯤꯅ ꯊꯥꯔꯁꯤ, ꯁꯣꯝꯗꯅꯅꯦ꯫ ꯅꯠꯇꯦ, ꯁꯣꯝꯗꯅ ꯑꯩꯒꯤ ꯅꯨꯄꯤ ꯊꯥꯔꯣ꯫ ꯅꯪ ꯇꯣꯝꯕꯤ ꯊꯥꯔꯁꯤ꯫ ꯅꯪ ꯃꯤ ꯃꯇꯧ ꯇꯝ ꯑꯃ ꯇꯧꯈꯠꯂꯛꯏ ꯑꯁꯦꯡꯕ ꯀꯩꯅꯣ? ꯇꯝꯕꯩ ꯅꯠꯇꯦꯍꯦ, ꯁꯨꯝ ꯅꯪꯗꯣ ꯀꯩꯅꯣ ꯇꯧꯅꯤ ꯍꯥꯏꯕ, ꯋꯥꯈꯟꯗꯣ ꯁꯨꯝ ꯏꯕꯥꯅꯤ ꯀꯣꯏꯅꯕ ꯀꯨꯏꯔꯛꯑꯗꯤ ꯅꯪ ꯋꯥꯈꯟ ꯍꯣꯡꯉꯛꯑꯗꯤ ꯀꯃꯥꯏꯅ ꯇꯧꯗꯣꯔꯤꯒꯦ? ꯇꯥꯅꯤꯡꯗꯦ, ꯑꯁꯨꯛ ꯀꯨꯏꯅ ꯍꯣꯡꯗ ꯂꯥꯛꯑꯒ ꯑꯃꯨꯛ ꯂꯥꯛꯑꯣ, ꯃꯣꯏꯗꯤꯅꯦ ꯑꯁꯣꯝꯒꯤ ꯑꯋꯥꯡꯂꯣꯝ ꯆꯠꯈꯤꯕꯀꯣ, ꯏꯕꯥꯅꯤꯅ ꯑꯁꯤꯒꯤ ꯕꯖꯥꯔ ꯃꯣꯠꯇ ꯑꯃ ꯇꯦꯇꯨ ꯍꯛꯄꯒꯤ ꯂꯩꯕꯗꯣ꯫ ꯕꯌꯥꯗꯣ? ꯑꯥ, ꯑꯗꯨꯗ ꯑꯣꯏꯅ ꯆꯠꯁꯦ꯫ ꯍꯩꯇꯕꯅꯦ ꯑꯗꯨꯝ ꯑꯗꯨꯗꯤ꯫ ꯍꯩꯅꯤ ꯂꯥꯛꯑꯣ꯫ ꯑꯁ, ꯇꯣꯝꯕꯤ ꯊꯤꯅꯤꯗ ꯅꯪꯕꯣ꯫ ꯑꯁ꯫ ꯏꯕꯨꯡꯉꯣ, ꯅꯪ ꯅꯨꯄꯤ ꯍꯥꯏꯕ ꯅꯠꯇ꯭ꯔꯣ? Okay, okay. ꯊꯤꯅ ꯇꯦꯂꯦꯟꯇꯦꯠꯀꯤ ꯃꯑꯣꯡ, ꯅꯪ ꯉꯁꯥꯏ ꯅꯪꯅ ꯐꯣꯇꯣ ꯀꯥꯞꯄꯛꯄꯗꯣ ꯅꯠꯇ꯭ꯔꯥ? ꯌꯥꯔꯦ, ꯐꯖꯔꯦ, ꯐꯖꯔꯦ꯫ ꯂꯣꯏꯔꯕꯣ? ꯑꯥ꯫ ꯑꯗꯣ ꯑꯝꯇꯪ ꯌꯦꯡꯉꯦ꯫ ꯐꯗꯤ ꯐꯖꯔꯦꯍꯦ꯫ ꯌꯦꯡꯒꯦ, ꯌꯦꯡꯒꯦ꯫ ꯌꯦꯡꯒꯦ, ꯌꯦꯡꯒꯦ, ꯅꯪ ꯌꯦꯡꯉꯣ꯫ ꯌꯥꯕ꯭ꯔꯥ? ꯐꯖꯕ ꯂꯣꯏꯔꯦ ꯁꯤꯗꯤ꯫ ꯊꯤꯌꯦ꯫ ꯆꯠꯂꯣꯍꯦ, ꯅꯪꯅ ꯐꯣꯇꯣ ꯄꯨꯔꯛꯄꯗ ꯊꯤꯖꯔꯒ꯫ ꯇꯤꯀꯨ ꯍꯛꯏꯔ ꯈꯪꯗꯦ꯫ ꯑꯗꯣ ꯑꯩꯗꯤ ꯀꯌꯥ ꯇꯥꯔꯒꯦ? ꯂꯨꯄꯥ 50,000꯫ ꯁꯤ ꯃꯆꯥ ꯑꯃ ꯍꯛꯄꯒꯤ? ꯆꯠꯂꯣꯍꯦ, ꯇꯤꯇꯨ ꯍꯛꯄꯗ ꯂꯨꯄꯥ ꯂꯤꯁꯤꯡ ꯀꯌꯥ? ꯍꯣꯡꯕꯅꯤꯅꯦ, ꯗꯤꯁꯀꯥꯎꯟꯅꯤ ꯅꯪ ꯑꯍꯥꯟꯕ ꯂꯥꯛꯄꯒꯤ꯫ ꯍꯣꯏ, ꯁꯦ, ꯌꯥꯔꯦ, ꯁꯦ, ꯖꯤꯄꯦ ꯄꯨꯊꯣꯔꯛꯑꯣ, ꯀꯥꯞꯄꯝꯃꯒꯦ, ꯁꯦ, ꯂꯨꯄꯥ 50,000ꯗꯣ꯫ ꯉꯥꯏꯈꯣ, ꯐꯣꯟꯗ ꯀꯥꯞꯄꯝꯃꯣ꯫ ꯅꯪ ꯃꯊꯪꯗꯤ ꯃꯌꯥꯝꯅ ꯃꯔꯨ ꯀꯣꯛꯄ ꯁꯣꯏꯔꯕꯅꯦ ꯅꯪ꯫ ꯁꯤ, ꯃꯔꯨ ꯀꯣꯛꯄ ꯐꯣꯇꯣꯅꯤ, ꯑꯊꯤꯕ ꯑꯃ ꯄꯨꯁꯜꯂꯛꯑ ꯃꯔꯨ ꯀꯣꯛꯄ꯫ ꯆꯠꯂꯣꯍꯦ! ꯀꯩ? ꯑꯩꯈꯣꯏ ꯁꯥꯏꯁꯦ, ꯃꯥꯏꯁꯤꯗ ꯇꯦꯇꯨ ꯍꯛꯁꯦꯅ ꯇꯧꯕ, ꯑꯩ ꯃꯃꯤꯡꯗ꯫ ꯑꯣ꯫ ꯅꯪꯒꯤ ꯃꯤꯡꯗ? ꯑꯥ꯫ ꯅꯪ ꯃꯤꯡꯗꯤ ꯀꯔꯤꯕ? ꯇꯣꯝꯕꯤ꯫ ꯇꯣꯝꯕꯤ? ꯂꯦꯡꯁꯤꯜꯂꯣ, ꯂꯦꯡꯁꯤꯜꯂꯣ, ꯂꯦꯡꯁꯤꯜꯂꯣ꯫ ꯁꯤꯗ? ꯑꯩꯗꯤ ꯍꯣꯏ꯫ ꯂꯦꯞꯄ ꯍꯥꯏꯔꯣ? ꯅꯪꯂꯣ? ꯑꯁ, ꯌꯥꯅꯤ, ꯉꯥꯛꯇꯪ ꯉꯥꯏꯔꯝꯃꯨꯀꯣ, ꯑꯩ ꯅꯪꯒꯤ ꯁꯤꯠ ꯑꯝꯇ ꯄꯨꯔꯛꯀꯦ꯫ ꯍꯣꯏ꯫ ꯂꯧꯔꯁꯨ ꯌꯥꯔꯦ꯫ ꯀꯔꯝꯕ ꯐꯝꯃꯤ ꯇꯧꯔꯤꯁꯤꯕꯣ? ꯉꯥꯏꯈꯣ, ꯈꯣꯡꯕꯤ ꯀꯥꯏꯅ꯫ ꯌꯥꯔꯦ, ꯀꯩꯅꯣ ꯇꯧꯔꯣ, ꯀꯩꯅꯣ ꯇꯧꯔꯣ꯫ ꯅꯣꯔꯃꯦꯜꯗ꯫ ꯁꯣꯝ, ꯏꯕꯦꯝꯃ, ꯁꯤ ꯐꯝꯕꯤꯌꯣ꯫ ꯇꯣꯝꯕꯤ ꯍꯥꯏꯕ ꯅꯠꯇ꯭ꯔꯥ? ꯑꯥ, ꯇꯣꯝꯕꯤꯅ ꯐꯖꯅ ꯑꯝꯇ ꯇꯣꯝꯕꯤ꯫ ꯍꯥꯞꯄꯤꯌꯨꯕ꯫ ꯁꯣꯝꯗ ꯍꯛꯁꯦ, ꯁꯣꯝꯗ ꯍꯛꯁꯦ, ꯀꯃꯥꯏꯅ? ꯑꯅꯤꯃꯛ ꯈꯜꯂꯣ, ꯍꯥꯞꯁꯦ꯫ ꯈꯜꯂꯣ꯫ ꯑꯅꯤꯃꯛꯇ? ꯑꯥ꯫ ꯑꯁ, ꯍꯣꯏ, ꯌꯥꯔꯦ꯫ ꯑꯁ, ꯀꯩꯗꯧꯔꯦ? ꯑꯅꯤꯃꯛ ꯍꯥꯞꯁꯦ, ꯑꯅꯤꯃꯛ꯫ ꯑꯅꯤꯃꯛ? ꯌꯥꯏ, ꯌꯥꯏ꯫ ꯇꯦꯇꯨ ꯍꯛꯄꯁꯤꯕꯨ ꯌꯥꯝ ꯅꯥꯕ꯭ꯔꯣ ꯁꯤꯕꯣ? ꯑꯁ, ꯆꯠꯂꯣꯍꯦ꯫ ꯀꯩꯝ ꯇꯧꯗꯦ, ꯄꯪꯊꯅꯕ ꯍꯤꯗꯥꯛ ꯀꯥꯞꯇꯣꯏꯅꯦ꯫ ꯅꯥꯗꯦ ꯍꯥꯏꯕꯅꯤ, ꯅꯥꯗꯦ ꯍꯥꯏꯕꯅꯤ꯫ ꯀꯩꯅꯣ, ꯑꯣ꯫ ꯀꯩꯅꯣ ꯇꯧꯕ, ꯑꯍꯥꯟꯕꯒꯤ ꯄꯪꯊꯅꯕ ꯍꯥꯏꯇꯥꯔꯦ꯫ ꯁꯦꯡꯗꯣꯛꯄ꯫ ꯁꯤꯁꯤꯅ ꯑꯩꯈꯣꯏꯒꯤ ꯑꯃ ꯇꯨꯍꯥꯎ ꯀꯛꯅꯕꯀꯣ꯫ ꯇꯞꯅ ꯍꯦꯛ ꯇꯧꯕꯤꯌꯨ꯫ ꯂꯧꯊꯣꯛꯆꯒꯦꯀꯣ꯫ ꯁꯤ ꯇꯨꯍꯥꯎ ꯀꯛꯀꯗꯣꯏꯅꯤꯀꯣ꯫ ꯂꯣꯏ ꯀꯦꯜꯂꯦ, ꯂꯣꯏ ꯀꯦꯜꯂꯦ, ꯂꯣꯏ ꯀꯦꯜꯂꯦ꯫ ꯂꯣꯏ ꯀꯦꯟꯈ꯭ꯔꯦ꯫ ꯑꯣ, ꯑꯗꯨꯃꯥꯏꯅ ꯁꯤꯠ ꯅꯥꯜꯂꯒꯗꯤ ꯈꯔ ꯐꯩꯗꯅ꯫ ꯇꯣꯝꯕꯤ꯫ ꯀꯩꯅꯣ? ꯌꯥꯅꯤ꯫ ꯑꯩ ꯌꯥꯔꯦ, ꯈꯥꯖꯤ, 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 ꯈꯥꯖꯤ꯫ ꯉꯥꯏꯈꯣ, ꯄꯤꯛꯃꯜꯂꯦ꯫ ꯍꯥ? ꯆꯥꯎꯅ ꯍꯧ꯫ ꯆꯥꯎꯅ꯫ ꯑꯣ꯫ ꯀꯦꯄꯤꯇꯦꯜ ꯀꯣ? ꯑꯗꯨꯒ ꯂꯞ ꯆꯔꯣꯡ ꯑꯃ ꯍꯥꯞꯆꯜꯂꯨꯀꯣ꯫ ꯑꯁ, ꯑꯁ, ꯅꯥꯏꯍꯦ, ꯀꯩꯅꯣꯅꯦ꯫ ꯈꯥꯡꯉꯨꯍꯦ꯫ ꯍꯣꯏ, ꯌꯥꯝ ꯂꯦꯡꯒꯅꯨꯅꯦ꯫ ꯑꯁ꯫ ꯀꯩꯅꯣ? ꯅꯨꯄꯥꯅꯕꯨ ꯑꯗꯨꯌꯥꯝ ꯁꯣꯟꯕ꯫ ꯑꯩꯈꯣꯏꯁꯤ 10 10ꯅꯦ ꯍꯥꯏꯁꯦ ꯑꯩꯈꯣꯏꯁꯦ ꯅꯣꯡꯃꯗ꯫ ꯂꯣꯏꯗ꯭ꯔꯤꯕꯣ ꯇꯧꯔꯤꯗꯨꯕꯣ? ꯂꯣꯏꯗ꯭ꯔꯤ, ꯇꯣꯝꯗꯪ ꯊꯥꯗꯤ ꯉꯥꯏꯔꯤꯕꯅꯦ꯫ ꯑꯁ꯫ ꯕꯤ ꯋꯥꯠꯂꯤ, ꯕꯤ ꯋꯥꯠꯂꯤ, ꯕꯤ ꯋꯥꯠꯂꯤ꯫ ꯃꯥꯏ ꯇꯦꯇꯨ ꯁꯨꯃꯥꯏꯅ ꯅꯥꯕ ꯑꯣꯏꯔꯦ꯫ ꯑꯁ, ꯑꯁ, ꯇꯣꯝꯕꯤ ꯂꯣꯏꯁꯤꯜꯂꯁꯤ, ꯑꯃꯇꯪ ꯍꯥꯠꯇꯣꯛꯑꯁꯤ꯫ ꯅꯪ ꯑꯩꯒꯤꯗꯃꯛꯇ ꯈꯥꯡꯕ ꯉꯝꯗ꯭ꯔꯣ? ꯌꯥꯔꯦ, ꯌꯥꯔꯦ, ꯍꯥꯛꯑꯣ꯫ ꯁꯦꯒꯥꯏꯔꯁꯨ ꯁꯦꯒꯥꯏꯔꯣ꯫ ꯅꯨꯄꯥꯅꯕꯨ꯫ ꯑꯗꯨꯅꯦ ꯍꯥꯏꯁꯦ꯫ ꯑꯁ, ꯂꯣꯏꯗꯧꯔꯤꯕꯅꯦ꯫ ꯑꯁ, ꯂꯣꯏꯁꯤꯜꯂꯨꯔꯣ, ꯏꯇꯥꯎ, ꯌꯥꯗ꯭ꯔꯦ, ꯈꯥꯡ ꯉꯝꯗ꯭ꯔꯦ꯫ ꯑꯁ꯫ ꯂꯣꯏꯒꯗꯧꯔꯦꯍꯦ꯫ ꯑꯁ꯫ ꯑꯥꯏꯒꯤꯁꯨ ꯑꯇꯣꯞꯄ ꯀꯣꯏꯒꯦꯁꯨ ꯀꯣꯏꯔꯣ, ꯁꯤꯕꯨꯗꯤ ꯈꯥꯡ ꯉꯝꯃꯛꯇ꯭ꯔꯦ꯫ ꯑꯁ꯫ ꯀꯔꯤꯕ ꯍꯧꯖꯤꯛꯀꯤꯗꯣ? ꯅꯠꯇꯦ, ꯅꯠꯇꯦ, ꯈꯥꯡꯉꯦ, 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 ꯈꯥꯡꯉꯦ꯫ ꯂꯣꯏꯗ꯭ꯔꯤꯕꯣ? ꯑꯥꯏꯒꯤ ꯁꯔꯨꯛꯇ ꯉꯥꯏꯔꯦ꯫ ꯑꯁ, ꯉꯁꯥꯏꯗꯒꯤ꯫ ꯑꯁ, ꯑꯁ, ꯏꯃꯥ ꯏꯄꯦꯝꯃ꯫ ꯂꯣꯏꯔꯦ꯫ ꯂꯣꯏꯔꯕꯣ, ꯑꯣꯖꯥ? ꯂꯣꯏꯔꯦ꯫ ꯌꯦꯡꯒꯦꯁꯦ꯫ ꯀꯩꯅꯣ ꯁꯤꯗꯤ? ꯀꯩꯅꯣ? ꯍꯥ? ꯀꯩꯅꯣ? ꯀꯩꯅꯣ ꯑꯩ ꯅꯨꯄꯤ? ꯀꯩꯅꯣ ꯁꯤ ꯄꯤꯁꯤ ꯍꯥꯏꯁꯦ ꯁ꯭ꯃꯣꯜ ꯂꯦꯇꯔ ꯏꯁꯦ ꯀꯩꯒꯤꯅꯣ? ꯀꯩꯅꯣ ꯍꯧꯖꯤꯛ ꯆꯠꯅꯕꯤꯅꯤ, ꯌꯣꯅꯤ꯫ ꯆꯠꯅꯕꯤꯗꯤ ꯀꯩꯅꯣ? ꯌꯣ꯫ ꯌꯣꯅꯤ꯫ ꯁꯤ ꯀꯩ? ꯀꯩꯅꯣ ꯇꯣꯝꯕꯤ, ꯇꯣꯝꯕꯤ ꯋꯥꯟꯅꯗꯤ ꯀꯩꯅꯣ? ꯇꯣꯝꯕꯤ ꯋꯥꯟ꯫ ꯁꯤ ꯑꯥꯏ ꯑꯃ ꯃꯊꯛꯇ ꯁꯤ ꯌꯥꯕ꯭ꯔꯣ? ꯌꯥꯍꯜꯂꯁꯦ, ꯌꯥꯍꯜꯂꯁꯦ꯫ ꯑꯩ ꯅꯥꯏꯌꯦꯕ, ꯅꯥꯍꯜꯂꯁꯦ, ꯌꯥꯍꯜꯂꯁꯦꯕ꯫ ꯀꯩꯅꯣ ꯅꯣꯏꯕꯥꯅꯤ ꯏꯁꯧ ꯌꯥꯝ ꯂꯥꯡꯅꯩꯁꯦ, ꯅꯣꯏꯕꯥꯅꯤ ꯀꯣꯏꯅꯕ꯭ꯔꯕ? ꯀꯣꯏꯅꯕꯩꯅꯦ ꯑꯩ ꯃꯤꯡ ꯍꯥꯏꯕ꯫ ꯊꯥꯖꯟꯅꯕꯒꯤ ꯃꯑꯣꯡꯅꯤ ꯅꯣꯏꯅ ꯃꯥꯅꯦ꯫ ꯇꯤꯇꯨꯒ ꯍꯥꯏꯁꯦ꯫ ꯌꯥꯔꯦ, ꯑꯗꯨ ꯀꯌꯥ ꯇꯥꯔꯒꯦ ꯍꯥꯏꯔꯣ? 1L꯫ ꯌꯥꯝꯃꯟꯗ꯭ꯔꯣ? ꯀꯩꯅꯣ ꯍꯧꯖꯤꯛ ꯃꯇꯝꯗꯨꯕꯣ? ꯁ꯭ꯀꯦꯅꯔ ꯄꯤꯔꯣ꯫ ꯐꯣꯟꯗꯤ? ꯐꯣꯟ ꯌꯥꯎꯔꯦ꯫ ꯐꯣꯟ ꯀꯥꯏꯗ? ꯑꯩ ꯂꯧꯊꯣꯛꯎꯒꯦ꯫ ꯍꯣꯏ꯫ ꯀꯩꯅꯣ, ꯁꯤ ꯅꯨꯄꯤꯁꯤ ꯅꯪ ꯀꯣꯏꯅꯩꯔꯣ? ꯑꯩ ꯀꯣꯏꯅꯩꯅꯦ, ꯏꯇꯥꯎ꯫ ꯀꯩꯅꯣ? ꯏꯁꯧ ꯑꯗꯨꯝ ꯂꯥꯡꯕꯁꯦ, ꯅꯨꯄꯤ ꯃꯆꯥ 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 ꯑꯉꯥꯡ ꯅꯍꯥ ꯃꯆꯥ ꯑꯃ ꯊꯣꯛꯂꯛꯏ ꯁꯤ, ꯅꯪ ꯁꯤ ꯀꯣꯏꯁꯤ ꯀꯔꯤꯒꯤꯅꯣ ꯍꯥꯏꯕꯅꯤꯅ? ꯏꯇꯥꯎꯅ ꯈꯪꯗꯕ ꯈꯔ ꯂꯩꯗ꯫ ꯀꯩꯅꯣ ꯍꯥꯏꯌꯨꯅꯦ꯫ ꯃꯔꯝ ꯃꯊꯨꯞ ꯍꯥꯏꯔꯛꯑꯣ꯫ ꯀꯩꯅꯣ? ꯀꯩꯁꯨ ꯅꯠꯇꯦꯗ꯫ ꯃꯇꯤꯛꯇꯨꯗꯤ ꯐꯖꯩ ꯃꯥꯅ ꯍꯥꯏꯕ꯫ ꯌꯥꯏ, ꯌꯥꯏ, ꯉꯥꯏꯈꯣ, ꯂꯣꯏꯔꯛꯄꯒꯤꯅꯦ꯫ ꯑꯩꯈꯣꯏꯒꯤ ꯐꯥꯟꯕ ꯍꯥꯏꯕ ꯑꯃ ꯂꯩꯕꯀꯣ꯫ ꯑꯗꯨ ꯀꯩꯗꯧꯗꯣꯏꯅꯣ? ꯌꯥꯔꯦ, ꯀꯝꯗꯧꯔꯤꯅꯣ? ꯐꯥꯒꯦꯔꯣ, ꯃꯥ ꯌꯥꯔꯦ, ꯐꯥꯔꯣ, ꯐꯥꯔꯣ, ꯌꯥꯔꯦ, ꯄꯨꯊꯣꯛꯑ ꯆꯠꯂꯒꯦ꯫ ꯅꯥꯔꯦ, ꯁꯤꯅ꯫ ꯑꯣ, ꯌꯥꯗ꯭ꯔꯣ? ꯌꯥꯍꯜꯂꯁꯤ, ꯌꯥꯍꯜꯂꯁꯤ꯫ ꯐꯗꯤ ꯐꯖꯔꯣꯏꯗꯧꯕ꯫ ꯁꯤ ꯌꯥꯔꯦ, ꯁꯤ ꯌꯥꯔꯦ, ꯁꯤ ꯌꯥꯍꯜꯂꯒꯦ꯫ ꯁꯤ ꯌꯥꯍꯜꯂꯒꯦ꯫ ꯁꯤ ꯌꯦꯡꯉꯨ꯫ ꯁꯤꯕꯨ, ꯑꯁ꯫ ꯉꯥꯛꯇꯪ ꯉꯥꯏꯌꯨ꯫ ꯑꯩꯒꯤꯁꯤꯕꯨ ꯏꯃꯥꯅ ꯍꯧꯔꯛꯄꯗ ꯁꯨꯃꯥꯏꯅ ꯍꯛꯆꯔꯛꯇꯕꯅꯤ ꯇꯧꯔꯤꯅꯦ꯫ ꯁꯤ ꯑꯃ ꯀꯥꯞꯄꯝꯅꯦ꯫ ꯁꯦ ꯁꯥ꯫ ꯆꯠꯂꯦꯀꯣ, ꯇꯥꯃꯣ꯫ ꯀꯔꯤꯒꯤ 1L ꯍꯥꯏꯔꯒ 1K ꯑꯣꯏꯅ ꯀꯥꯞꯄꯝꯃꯤ? ꯅꯍꯥꯟꯗꯤ ꯍꯣꯕꯦ ꯍꯣꯕꯦ ꯀꯅꯥꯝ ꯈꯪꯅꯍꯧꯗ꯭ꯔꯦ꯫ ꯍꯣꯏꯅꯦ, ꯑꯩꯅ ꯈꯤꯇꯪ ꯂꯦꯠ ꯑꯣꯏꯈ꯭ꯔꯦ꯫ ꯀꯪꯂꯩꯒ ꯅꯪꯒꯁꯨ ꯈꯪꯅꯧꯋꯣ꯫ ꯑꯩꯈꯣꯏ ꯕ꯭ꯔꯣꯒꯤ ꯃꯤꯡꯗꯨꯕꯨ, ꯑꯩꯈꯣꯏ ꯕ꯭ꯔꯣꯒꯤ ꯃꯤꯡꯗꯨꯕꯨ, ꯑꯩꯈꯣꯏ ꯕ꯭ꯔꯣꯒꯤ ꯃꯤꯡꯗꯣ ꯑꯝꯇ ꯈꯪꯖꯅꯤꯡꯕ ꯍꯥꯏꯇꯥꯔꯦ꯫ ꯑꯩꯁꯨ ꯀꯪꯂꯩ꯫ ꯀꯪꯂꯩ꯫ ꯑꯩꯈꯣꯏ ꯕ꯭ꯔꯣꯒꯤ ꯃꯤꯡꯗꯣ ꯑꯝꯇ ꯈꯪꯅꯤꯡꯕ ꯍꯥꯏꯇꯥꯔꯦ ꯑꯩꯅ꯫ ꯗꯥ ꯂꯩꯔꯣꯟꯒꯤ ꯑꯣ꯫ ꯍꯥꯝꯃꯦꯅ꯫ ꯁꯣꯝꯗ ꯑꯗꯨꯝ ꯌꯥꯎꯔꯤ꯫ ꯑꯣ, ꯑꯩꯒꯤ ꯅꯨꯄꯤ꯫ ꯑꯁꯤꯗ ꯃꯥꯏ ꯃꯤꯡ ꯂꯩꯔꯦ꯫ ꯇꯣꯝꯕꯤ꯫ ꯅꯪ ꯑꯁꯤꯗ ꯀꯩꯅꯣꯝꯇ ꯍꯥꯏꯒꯦ ꯂꯥꯛꯑꯣ꯫ ꯍꯥ, ꯀꯩꯅꯣ? ꯅꯪꯅ ꯃꯤꯒꯤ ꯃꯈꯨꯗꯥꯡꯗꯣ ꯄꯥꯏꯗꯅ ꯅꯪꯅꯒ ꯍꯥꯏꯔꯤꯕꯗꯣ, ꯅꯪ ꯑꯩ ꯂꯩꯁꯦ ꯀꯩꯅꯣ? ꯑꯦ, ꯍꯥ? ꯀꯩꯗꯧꯔꯒꯦ ꯅꯪ ꯃꯤꯒꯤ ꯃꯈꯨꯗꯥꯡꯗꯣ ꯄꯥꯏꯗꯕ ꯌꯥꯗꯕ꯭ꯔꯕ ꯅꯪ? ꯀꯩꯅꯣ, ꯏꯕꯨꯡꯒꯤ ꯈꯨꯗꯥꯡ ꯄꯥꯏꯕꯨ ꯀꯩꯗꯧꯒꯦ ꯅꯪꯕꯣ? ꯏꯕꯨꯡ ꯀꯥꯏꯅ꯫ ꯅꯪꯒ ꯀꯔꯤ ꯊꯣꯛꯂꯗꯅ ꯅꯕꯨꯡ ꯑꯣꯏꯔꯤꯕ? ꯑꯁ, ꯏꯃꯥꯟꯅꯕꯤꯒꯤ ꯅꯨꯄꯥꯅ ꯀꯩꯗꯧꯔꯒꯦ ꯅꯪꯕꯣ? ꯅꯪ ꯍꯥꯏꯁꯤꯅꯤ ꯅꯪ꯫ ꯅꯪ ꯃꯥꯒꯤ ꯇꯦꯇꯨꯗꯤ ꯌꯥꯝ ꯉꯥꯎꯕꯩ ꯋꯥꯔꯣ? ꯑꯩꯈꯣꯏꯗꯤ ꯃꯥꯏꯗ ꯍꯧꯅꯦ, ꯀꯩꯁꯨ ꯀꯥꯏꯗꯦ꯫ ꯑꯩꯒꯤ ꯃꯥꯏꯗ ꯑꯅꯤꯃꯛ ꯊꯣꯛꯅ ꯍꯛꯆꯜꯂꯨꯅꯦ꯫ ꯀꯩꯅꯣ, ꯀꯩꯅꯣ? ꯅꯪ ꯑꯁꯤ ꯏꯃꯥꯟꯅꯕꯤ ꯑꯣꯏꯔꯁꯨ ꯅꯪꯒꯤ ꯅꯈꯨꯠ ꯇꯧ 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 ꯄꯥꯏꯔꯒ ꯅꯪ ꯍꯔꯥꯎꯔꯤꯅꯦ꯫ ꯅꯠꯇꯦ, ꯅꯪ ꯃꯤꯡ ꯍꯩꯅ ꯎꯍꯜꯂꯤꯗꯨꯗꯤ ꯑꯩ꯫ ꯅꯪ ꯃꯤꯡ ꯍꯩꯅ ꯎꯍꯜꯂꯤꯗꯨꯗꯤ ꯀꯩꯅꯣ? ꯅꯪ ꯃꯤꯡ ꯍꯩ꯫ ꯅꯪ ꯁꯨꯃꯥꯏꯅ ꯎꯠꯂ ꯂꯣꯏꯔꯦ, ꯃꯤꯅ ꯊꯦꯡꯉꯅꯤ꯫ ꯅꯪ ꯁꯨꯃꯥꯏꯅ ꯂꯩꯊꯣꯛꯄ ꯀꯩꯗꯧꯒꯦ? ꯃꯤꯅ ꯌꯥꯝꯅ ꯁꯣꯟꯅꯤꯡꯕ꯭ꯔꯥ ꯅꯪ? ꯑꯗꯨ, ꯃꯊꯪ ꯁꯣꯜꯂꯔꯣꯏ꯫ ꯐꯩꯖꯣꯝ ꯅꯪ ꯌꯥꯝ ꯍꯩꯕ ꯌꯥꯝ ꯅꯨꯡꯉꯥꯏ꯫ ꯌꯥꯔꯦ, ꯆꯠꯂꯣ, ꯌꯥꯔꯦ꯫ ꯌꯥꯝ ꯂꯦꯝꯃ ꯂꯥꯛꯑꯣ꯫ ꯀꯩꯗꯧꯔꯒꯦ? ꯀꯩꯁꯨ ꯇꯧꯗꯦꯗ꯫ ꯑꯩꯗꯤ ꯃꯥꯏ ꯉꯁꯥꯏ ꯏꯟꯖꯥꯡ ꯄꯨꯔꯛꯍꯧꯗꯦ, ꯃꯥ ꯆꯥꯅꯤꯡꯉꯦꯅ ꯑꯩꯅ ꯏꯟꯖꯥꯡ ꯊꯣꯡꯉꯝꯕꯅꯦꯕ꯫ ꯍꯣꯏ, ꯀꯩ ꯏꯟꯖꯥꯡ? ꯉꯥ ꯊꯣꯡꯕ, ꯉꯥ ꯊꯣꯡꯕ, ꯉꯥ ꯊꯣꯡꯕ, ꯉꯥ ꯊꯣꯡꯕ꯫ ꯍꯣꯏ, ꯑꯣꯛ ꯊꯣꯡꯕꯗꯣ ꯂꯩꯍꯧꯗ꯭ꯔꯕꯣ? ꯂꯩꯍꯧꯕꯅꯦ ꯈꯔꯕꯨꯗꯤ꯫ ꯑꯗꯣ ꯀꯩꯝꯇꯁꯨ ꯆꯥꯃꯤꯟ ꯊꯛꯃꯤꯟꯅꯔꯒ ꯋꯥꯔꯤ ꯁꯥꯟꯅꯔꯗꯤ ꯐꯗꯧꯅꯤ꯫ ꯑꯩꯈꯣꯏ ꯕ꯭ꯔꯣꯁꯨ ꯀꯩꯝ ꯂꯩꯔꯛꯇ ꯃꯥꯜꯂꯦ꯫ ꯀꯩꯅꯣꯁꯤ ꯆꯥꯕ ꯊꯛꯄ ꯈꯔ ꯐꯪꯗꯕ꯭ꯔꯣ ꯁꯤꯕꯣ? ꯍꯩꯅꯗꯦ ꯑꯩ꯫ ꯑꯩꯁꯤ ꯃꯃꯤꯠ ꯌꯥꯝ ꯉꯥꯎꯔꯛꯇꯣꯔꯤ, ꯃꯥꯏ ꯃꯔꯥꯏꯕꯛꯁꯤ ꯆꯥꯎꯅ ꯍꯦꯛꯇ ꯊꯦꯠꯇ꯭ꯔꯒꯗꯤ ꯌꯥꯔꯔꯣꯏ꯫ ꯑꯩꯈꯣꯏ ꯆꯟꯆꯟ ꯀꯔꯤ ꯃꯊꯦꯜ ꯆꯥꯔꯛꯀꯦ? ꯉꯁꯤꯗꯤ ꯑꯣꯛ ꯑꯣꯏꯅ ꯆꯥꯔꯛꯑꯦ꯫ ꯍꯣꯏ, ꯑꯣ꯫ ꯌꯥꯔꯦ꯫ ꯑꯗꯣ, ꯆꯠꯂꯁꯤꯔꯥ? ꯑꯩꯈꯣꯏ ꯀꯥꯞꯊꯣꯛꯈ꯭ꯔꯒꯦ꯫ ꯐꯔꯦ, ꯐꯔꯦ꯫ ꯅꯣꯡꯃ ꯄꯨꯜꯂꯁꯦ꯫ ꯌꯥꯏꯌꯦ꯫ ꯇꯣꯝꯕꯤ, ꯑꯗꯣ ꯑꯩꯈꯣꯏ ꯀꯥꯞꯊꯣꯛꯈ꯭ꯔꯒꯦ꯫ ꯐꯔꯦ, ꯐꯔꯦ꯫ ꯅꯣꯡꯃ ꯄꯨꯜꯂꯁꯦ꯫ ꯍꯣꯏ, ꯍꯣꯏ꯫ ꯏꯇꯥꯎ, ꯅꯣꯡꯃ ꯐꯖꯅ ꯄꯨꯜꯂꯁꯦ꯫ ꯍꯣꯏ, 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 ꯍꯣꯏ꯫ ꯑꯁ꯫ ꯆꯠꯂꯣ꯫ ꯅꯣꯡꯃ ꯆꯠꯂꯒꯦꯀꯣ꯫ ꯆꯠꯂꯦ, ꯆꯠꯂꯦ꯫ ꯆꯠꯂꯦꯀꯣ꯫ ꯍꯣꯏ, ꯍꯣꯏ, ꯍꯣꯏ꯫ ꯆꯠꯂꯦ, ꯆꯠꯂꯦ꯫ ꯌꯦꯡꯅꯤꯡꯗꯦꯍꯦ꯫ ꯅꯈꯨꯠ ꯅꯁꯥ ꯊꯤꯡꯍꯟꯅꯤꯡꯗꯅ ꯃꯤꯉꯣꯟꯗ ꯅꯪꯅ ꯅꯈꯨꯠ ꯅꯁꯥ ꯎꯠꯂꯣ꯫ ꯅꯨꯄꯥꯅ ꯎꯠꯂꯣ ꯍꯥꯏ ꯅꯪ ꯅꯨꯄꯤꯗ ꯎꯠꯂꯤꯗꯣ ꯀꯩꯒꯤꯅꯣ? ꯃꯥꯏ ꯃꯃꯥꯡ ꯂꯧꯔꯛꯇ ꯎꯠꯂꯁꯨ ꯂꯩꯁꯜꯂꯦ꯫ ꯁ꯭ꯋꯥꯏ ꯂꯥꯞꯅ ꯎꯠꯄ ꯀꯩꯗꯧꯒꯦ? ꯑꯗꯨ ꯁꯨꯃꯥꯏꯅ ꯎꯠꯂꯦ꯫ ꯀꯥꯏꯗꯅꯣ ꯉꯁꯤꯅ ꯑꯃꯨꯛ? ꯉꯁꯤꯗꯤꯅꯦ, ꯅꯪꯁꯦ ꯀꯥ ꯌꯥꯝ ꯍꯦꯟꯖꯜꯂꯛꯇꯣꯔꯦꯕꯀꯣ꯫ ꯁꯤ ꯎꯕꯁꯦ ꯌꯧꯗꯦꯕ꯫ ꯅꯪꯒꯤ ꯁꯤꯁꯦ ꯎꯕꯁꯦ ꯌꯧꯗꯦꯕ꯫ ꯑꯗꯨꯅꯅꯦ ꯅꯪꯒꯤ ꯅꯔꯥꯏꯕꯛꯁꯤꯅ ꯆꯥꯎꯅꯅꯦ, ꯂꯞ ꯆꯔꯣꯡ ꯑꯃ ꯌꯦꯛꯑꯦꯗꯅ, ꯇꯣꯝꯕꯤ ꯊꯥꯗꯕ꯫ ꯂꯥꯏꯕꯛꯇ ꯑꯃꯨꯛ ꯉꯁꯤꯅ? ꯌꯦꯛꯇꯣꯏ ꯂꯥꯎ꯫ ꯀꯩꯅꯣ ꯇꯧꯔꯤꯁꯤꯕꯨ ꯑꯩꯕꯨ? ꯑꯣ꯫ ꯁꯤꯅꯦꯕ ꯑꯩꯅ ꯄꯥꯝꯃꯤꯁꯦ꯫ ꯁꯤꯗꯤ ꯐꯖꯗ꯭ꯔꯁꯦ? ꯔꯥꯁꯤꯒꯁꯦ ꯃꯇꯨꯝ ꯃꯇꯨꯝ ꯌꯥꯎꯔꯦ꯫ ꯁꯣꯝꯗ ꯂꯞꯁꯨ ꯍꯥꯞꯄꯝꯅꯦ꯫ ꯔꯥꯁꯤ ꯆꯔꯣꯡ ꯑꯃ ꯌꯥꯎꯔꯦ꯫ ꯔꯥꯁꯤ ꯆꯔꯣꯡ ꯑꯃ ꯌꯥꯎꯔꯦ꯫ ꯍꯔꯥꯎꯔꯤꯁꯦ ꯁꯤ꯫ ꯏꯇꯩꯃ, ꯌꯨꯝ ꯍꯜꯂꯕꯣ? ꯍꯣꯏ, ꯏꯕꯨꯡꯉꯣ꯫ ꯅꯪ ꯃꯤꯡ ꯀꯛꯁꯤꯜꯂꯛꯄꯁꯤꯗꯤ ꯅꯨꯄꯤ ꯑꯉꯥꯡꯅꯒꯗꯤ ꯀꯥ ꯆꯥꯡ ꯉꯝꯃꯔꯣꯏ ꯑꯩꯉꯣꯟꯗ꯫ ꯃꯥꯏ ꯃꯤꯀꯥꯏꯁꯦ ꯀꯦꯁꯜꯂꯛꯄꯁꯤꯗꯀꯣ꯫ ꯁꯤꯁꯨ ꯇꯣꯝꯕꯤ ꯊꯥꯔꯦ, ꯁꯤꯁꯨ ꯊꯥꯔꯦ, ꯁꯤꯁꯨ ꯊꯥꯔꯦ, ꯁꯤ ꯊꯥꯔꯦ꯫ ꯍꯧꯖꯤꯛ ꯅꯪꯅ ꯑꯩꯉꯣꯟꯗ ꯆꯤꯡꯅꯅꯤꯡꯉꯥꯏ ꯃꯔꯝ ꯑꯝꯇ ꯂꯩꯇꯦ꯫ ꯑꯩꯅ ꯍꯧꯖꯤꯛ ꯌꯥꯝ ꯄꯣꯡꯅ ꯅꯪꯒꯤꯗꯃꯛꯇ ꯂꯦꯞꯄꯦ ꯍꯥꯏꯕꯁꯦ ꯅꯪ ꯈꯪꯖꯔꯣ ꯅꯁꯥ꯫ ꯅꯪ ꯑꯩꯅ ꯃꯄꯨꯡ ꯐꯥꯅ ꯅꯣꯛꯄ ꯂꯣꯏꯗ꯭ꯔꯤꯉꯩꯗ ꯅꯪꯁꯦ ꯑꯩꯅ ꯄꯥꯝꯗꯕ ꯊꯕꯛꯅꯦꯕ ꯑꯃꯨꯛ ꯇꯧꯔꯛꯏꯁꯦ꯫ ꯀꯔꯤꯗ, ꯑꯩ ꯀꯔꯤ ꯁꯣꯏꯕ ꯍꯥꯏꯕ ꯑꯍꯦꯟꯕ ꯌꯥꯎꯈ꯭ꯔꯒꯦ, ꯇꯣꯝꯕꯤ ꯅꯪꯕꯨ? ꯅꯪ ꯂꯩꯁꯥꯕꯤꯗꯨ ꯂꯥꯏꯅ ꯃꯧꯗ ꯑꯃꯨꯛ ꯀꯧꯔꯤꯁꯤꯅ ꯀꯔꯤꯒꯤ? ꯑꯦ, ꯁꯤꯗꯤ ꯑꯩꯈꯣꯏ ꯏꯇꯩꯃꯅꯤꯍꯦ, ꯍꯟꯗꯛ ꯑꯉꯥꯡ ꯎꯅꯈꯤꯕꯅꯤ, ꯑꯩꯅꯒ ꯑꯩꯈꯣꯏ ꯆꯥꯟ ꯊꯤꯜꯂꯤꯅꯤ꯫ ꯅꯪ ꯑꯗꯨꯗ ꯑꯩ ꯇꯥꯒꯗꯧ ꯃꯥꯟꯕ꯭ꯔꯣ ꯅꯪꯅ ꯉꯥꯡꯕꯗ? ꯑꯗꯨ ꯀꯩꯗꯧꯔꯣꯏ ꯍꯥꯏꯅ ꯑꯩꯗꯤ ꯇꯦꯇꯨ ꯍꯥꯞꯄꯅꯤꯅ ꯃꯥ ꯈꯪꯉꯝꯃꯔꯣꯏꯌꯦ꯫ ꯅꯪꯅ ꯇꯦꯇꯨꯗꯣ ꯍꯛꯑꯒ ꯅꯠꯇ꯭ꯔꯕ ꯑꯩꯅ ꯈꯤꯇꯪ ꯊꯃꯣꯏꯁꯤꯗ ꯍꯔꯥꯎꯔꯒ ꯃꯀꯥ ꯂꯥꯝꯅ ꯅꯣꯛꯀꯦ ꯇꯧꯔꯒ ꯃꯀꯥꯁꯦ ꯂꯥꯝꯗ꯭ꯔꯤꯉꯩꯗ ꯅꯪꯅ ꯃꯧ ꯄꯥꯝꯕ꯭ꯔꯥ ꯅꯪ? ꯃꯧ ꯄꯥꯝꯕ꯭ꯔꯥ? ꯅꯠꯇꯦ, ꯃꯧ ꯄꯥꯝꯕ꯭ꯔꯥ? ꯅꯠꯇꯦ, ꯑꯁꯤ ꯑꯩꯈꯣꯏ ꯏꯇꯩꯃꯅꯦꯕ, ꯑꯁꯤ ꯑꯩꯈꯣꯏ ꯏꯇꯩꯃꯅꯦ꯫ ꯀꯔꯣꯝꯗꯅꯣ ꯁꯦ? ꯑꯃꯁꯨ ꯍꯥꯏ, ꯑꯃꯁꯨ ꯍꯥꯏ, ꯑꯩ꯫ ꯀꯩꯅꯣ ꯇꯨꯃꯤꯟꯅ ꯆꯠꯂꯤꯗꯨꯅ ꯉꯥꯎꯔꯕꯣ? ꯁꯤ ꯃꯃꯥꯡꯗ ꯇꯦꯇꯨ ꯍꯛꯆꯜꯂ ꯀꯃꯥꯏꯅ ꯋꯥ ꯉꯥꯡꯗꯣꯏꯅꯣ? ꯀꯩꯗꯧꯕ ꯉꯥꯡꯕ? ꯀꯥꯏꯗꯅꯣ ꯇꯦꯇꯨ ꯀꯌꯥꯝ ꯍꯛꯑꯝꯃꯦꯅ? ꯑꯣ, ꯁꯥꯏꯟ ꯇꯧꯅꯔꯤꯕ ꯀꯥꯏꯗꯨꯅꯤꯅꯦ꯫ ꯀꯧꯔꯛꯀꯅꯨ ꯍꯥꯏꯈꯤꯕꯅꯦ ꯃꯉꯣꯟꯗ꯫ ꯀꯔꯤꯅꯣ? ꯑꯁ, ꯑꯩ ꯀꯧꯔꯛꯀꯅꯨ ꯍꯥꯏꯕꯅꯦ ꯃꯉꯣꯟꯗ꯫ ꯀꯩꯅꯣꯅꯦ? ꯁꯥꯏꯟꯒ ꯇꯧꯅꯗꯅ ꯅꯪ, ꯅꯪ꯫ ꯀꯗꯥꯏꯗ ꯁꯥꯏꯟ ꯇꯧꯅꯗꯣꯔꯤꯒꯦ? ꯁꯤꯗ ꯂꯣꯏꯅ ꯍꯛꯆꯜꯂꯁꯤꯗꯤ, ꯑꯩ ꯇꯦꯇꯨ ꯂꯣꯏꯅ ꯍꯛꯆꯜꯂꯁꯤꯗꯤ꯫ ꯀꯩꯅꯣꯅꯦ? ꯅꯪꯅꯦ, ꯅꯪ ꯑꯩ ꯌꯥꯝ ꯁꯥꯎꯅꯤꯡꯕ꯫ ꯂꯥ, ꯍꯦꯔꯣ ꯌꯦꯡꯖꯕ ꯏꯁꯧ ꯂꯥꯡꯉꯤꯗꯨꯕꯣ꯫ ꯇꯣꯝꯕꯤ ꯍꯣꯏ ꯅꯠꯇ꯭ꯔꯣ? ꯏꯇꯥꯎ, ꯑꯁ, ꯅꯪꯗꯤ ꯄꯨꯔꯥ ꯐꯤꯕꯝ ꯑꯃꯗ ꯂꯩꯔꯝꯃꯤꯍꯦ꯫ ꯑꯁ, ꯑꯩꯒꯤ ꯅꯨꯄꯤ꯫ ꯗꯥ ꯂꯥꯏꯋꯥ, ꯀꯩꯅꯣ ꯅꯪꯗꯤ ꯃꯥꯏꯒ ꯂꯣꯏ ꯌꯧ ꯂꯩꯔꯝꯃꯦꯅꯦ꯫ ꯒꯥꯔꯤꯗꯁꯨ ꯌꯥꯎꯔꯤ ꯇꯨ꯫ ꯇꯨ, ꯇꯨ꯫ ꯁꯤꯗ, ꯁꯤ꯫ ꯇꯨ꯫ ꯇꯨ, ꯁꯤ꯫ ꯃꯥꯏꯒꯁꯦ ꯂꯣꯏ ꯌꯧꯔꯒ ꯀꯩꯅꯣꯝ ꯇꯧꯔꯦꯃꯦ꯫ ꯆꯠꯂꯁꯤ ꯂꯥꯛꯑꯣ꯫ ꯆꯠꯂꯁꯤ ꯂꯥꯛꯑꯣ꯫ ꯀꯩꯗꯧꯔꯒꯦ? ꯅꯪ ꯌꯥꯝ ꯐꯖꯩ ꯂꯥꯛꯑꯣ꯫ ꯑꯩꯔꯣ? ꯅꯣꯏ ꯂꯥꯏ ꯍꯔꯥꯎꯕ ꯌꯦꯡ ꯆꯠꯂꯔꯣꯏꯗ꯭ꯔꯣ? ꯆꯠꯂꯔꯣꯏ꯫ ꯑꯩꯈꯣꯏ ꯆꯧꯈꯤꯒꯦ꯫ ꯇꯣꯝꯕꯤ, ꯆꯠꯂꯦꯀꯣ꯫ ꯂꯥꯛꯑꯣ, ꯂꯥꯛꯑꯣ꯫ ꯑꯁ, ꯀꯩꯅꯣꯝ ꯍꯩꯅꯗꯦ ꯑꯁꯦꯡꯕ꯫ ꯆꯠꯁꯤ, ꯆꯠꯁꯤ, ꯆꯠꯁꯤ꯫ ꯑꯩꯁꯦ ꯆꯟꯆꯟꯒꯤ ꯅꯨꯄꯥ ꯎꯔꯒꯅꯦ, ꯅꯪꯁꯦ ꯎꯕꯗꯅꯦ, ꯁꯨꯝ ꯄꯥꯝꯃꯛꯇ꯭ꯔꯦ꯫ ꯑꯩꯗꯣ ꯁꯨꯝ ꯂꯥꯟꯅꯗꯤ ꯈꯟꯅꯣꯕꯀꯣ꯫ ꯑꯩꯗꯣ ꯅꯪ ꯑꯣ, ꯑꯩꯁꯨ ꯄꯥꯝꯃꯛꯇ꯭ꯔꯦꯕ꯫ ꯁꯤꯗ ꯍꯛꯏꯕ, ꯇꯧꯔꯤꯕ, ꯌꯦꯛꯏꯕ, ꯊꯝꯃꯤꯕ, ꯌꯥꯔꯤꯔꯒ ꯍꯛꯏ ꯃꯌꯥꯝꯁꯤ ꯑꯩ ꯄꯥꯝꯃꯛꯇ꯭ꯔꯦꯕ꯫ ꯑꯩꯁꯦ ꯅꯪꯅ ꯍꯣꯏ꯫ ꯄꯥꯝꯃꯛꯇ꯭ꯔꯕ? ꯍꯣꯏ꯫ ꯇꯦꯇꯨ ꯍꯛꯆꯜꯂꯛꯄꯁꯤꯗ? ꯁ꯭ꯃꯥꯔꯠ ꯑꯣꯏꯕ ꯑꯃꯨꯛ ꯄꯥꯝꯃꯦ ꯍꯥꯏꯕ꯫ ꯁ꯭ꯃꯥꯔꯠ ꯑꯣꯏꯕ ꯅꯨꯄꯥꯅ ꯄꯥꯝꯃꯛꯏꯁꯦ? ꯑꯣ, ꯅꯪ ꯁ꯭ꯃꯥꯔꯠ ꯑꯣꯏꯕ ꯀꯌꯥꯝ ꯄꯥꯝꯃꯤ? ꯌꯥꯝ ꯄꯥꯝꯃꯦ꯫ ꯌꯥꯝ ꯄꯥꯝꯃꯦ? ꯍꯛꯇꯣꯛꯑꯁꯤꯔꯣ? ꯑꯣ, ꯁ꯭ꯃꯥꯔꯠ ꯐꯖꯕ ꯑꯃ ꯄꯤꯔꯛꯀꯦ꯫ ꯍꯥ? ꯏꯃꯥ! ꯑꯗꯣ ꯀꯩꯝꯇꯁꯨ ꯆꯥꯃꯤꯟ ꯊꯛꯃꯤꯟꯅꯔꯒ ꯆꯥꯃꯤꯟꯅꯗ꯭ꯔꯦꯅꯦ ꯋꯥꯔꯤ ꯇꯧꯔꯤꯁꯦ꯫ ꯁꯥꯟꯅꯔꯒ ꯁꯥꯟꯅꯔꯗꯤ ꯐꯗꯧꯅꯤ꯫ ꯑꯩꯈꯣꯏ ꯕ꯭ꯔꯣꯁꯨ ꯀꯩꯝ ꯂꯩꯔꯛꯇ ꯃꯥꯜꯂꯦ꯫ ꯁꯤꯒꯤꯁꯦ ꯀꯩꯗꯧꯗꯣꯏꯅꯣ? ꯃꯥꯏ ꯊꯥꯁꯤꯗꯤ ꯑꯩꯁꯨ꯫ ꯅꯪꯒꯤ ꯅꯃꯥꯏꯁꯦ ꯑꯩꯅ ꯍꯔꯥꯎꯒꯦ ꯇꯧꯕꯅꯦ, ꯍꯔꯥꯎꯗ꯭ꯔꯦ꯫ ꯑꯩ ꯑꯗꯨ ꯀꯩꯅꯣ, ꯀꯩꯗꯧꯗꯣꯏꯅꯣ ꯑꯗꯨꯗꯤ? ꯀꯩꯅꯣ ꯑꯗꯨꯕꯣ?